ꯅꯪꯒꯤ ꯒꯤꯐ ꯑꯃ ꯂꯩꯔꯛꯄꯅꯤꯅꯦ꯫ ꯁꯦ, ꯐꯖꯕ꯭ꯔꯥ? ꯑꯦ, thank you. ꯌꯥꯝ ꯐꯖꯩꯌꯦ ꯁꯤꯗꯤ꯫ ꯃꯁꯦ ꯑꯩꯅ ꯌꯥꯝ ꯅꯨꯡꯁꯤꯖꯕ, ꯑꯩꯅ ꯌꯥꯝ ꯐꯥꯎꯍꯟꯅꯤꯡꯕ ꯃꯤꯗ ꯄꯤꯕ ꯒꯤꯐꯅꯤ꯫ ꯑꯗꯣ ꯃꯔꯛ ꯃꯔꯛꯇꯗꯤ ꯎꯅꯕ ꯌꯥꯕ ꯅꯠꯇ꯭ꯔꯣ? ꯀꯩꯗꯧꯕ ꯌꯥꯔꯣꯏꯗꯣꯏꯅꯣ? ꯗꯥꯅ ꯍꯥꯏꯔꯒꯕꯨ꯫ ꯑꯦ, ꯄꯨꯡꯁꯤꯗꯤ ꯑꯥ ꯇꯥꯈ꯭ꯔꯦꯅꯦ꯫ ꯗꯥ, ꯑꯗꯨꯗꯤ ꯃꯣꯏꯁꯨ ꯉꯥꯏꯔꯝꯃꯅꯤ꯫ ꯑꯩ ꯊꯣꯛꯅꯕ ꯇꯧꯔꯒꯦꯀꯣ꯫ ꯐꯔꯦꯅꯦ, ꯆꯠꯂꯣ꯫ ꯆꯠꯂꯨꯈꯤꯒꯦ, ꯗꯥ꯫ ꯐꯔꯦ, ꯆꯠꯂꯣ꯫ ꯑꯥꯏꯐꯣꯟꯗꯨꯅ ꯀꯥꯞꯄꯗ ꯑꯩꯕꯨ ꯅꯍꯥꯟ ꯁꯜꯃꯥꯟ ꯈꯥꯟ ꯃꯥꯜꯂꯤꯅꯤ꯫ ꯐꯖꯕꯅꯦ, ꯁꯝ ꯌꯥꯎꯗꯕ ꯁꯥꯔꯨꯛ ꯈꯥꯟ ꯃꯥꯟꯕꯅꯤ꯫ ꯇꯥꯃꯣ ꯁꯤꯗꯤ꯫ ꯑꯗꯨ ꯅꯣꯏꯒꯤ ꯀꯩꯀꯩ ꯆꯦꯟꯕꯗꯨꯗ ꯑꯣꯟꯂꯥꯏꯟꯗ ꯁꯝ ꯍꯧꯅꯅꯕ ꯒꯨꯂꯤ ꯑꯝꯇ ꯆꯦꯟꯕꯤꯌꯨꯗꯅ꯫ ꯅꯨꯡꯉꯥꯏꯇꯦꯕ ꯁꯤ꯫ ꯑꯩꯒꯤꯁꯨ ꯑꯝꯇ ꯌꯥꯎꯔꯛꯎ꯫ ꯌꯥꯅꯤ ꯇꯥꯃꯣ, ꯃꯊꯪꯒꯤꯗꯨꯗ ꯍꯦꯛꯇ ꯀꯛꯈ꯭ꯔꯒꯦ꯫ ꯑꯦ, ꯅꯣꯡꯁꯨ ꯇꯥꯁꯤꯜꯂꯛꯏꯅꯦ꯫ ꯖꯤꯝꯒ ꯇꯧꯗ꯭ꯔꯣ? ꯅꯣꯡ ꯇꯥꯔꯛꯑꯦ꯫ ꯑꯣ, ꯕꯤꯀꯤ! ꯕꯤꯀꯤ! ꯅꯣꯡ ꯇꯥꯔꯛꯑꯦꯅꯦ, ꯆꯠꯁꯦ꯫ ꯑꯗꯨꯅꯦ, ꯅꯣꯏ ꯒꯥꯔꯤ ꯃꯅꯨꯡꯗꯨꯗ ꯃꯣ ꯃꯣ ꯂꯥꯎꯕꯗꯨꯗ ꯅꯨꯡꯉꯥꯏꯅ ꯆꯥꯔꯨꯔꯁꯤ꯫ ꯍꯣꯏ, ꯇꯥꯃꯣ꯫ ꯂꯥ, ꯁꯤ ꯄꯥꯏꯁꯤꯜꯂꯣ꯫ ꯒꯥꯔꯤ ꯂꯩꯇ꯭ꯔꯀꯥꯟꯗ ꯎꯇꯤ ꯊꯥꯡꯖꯤꯡ ꯃꯦꯠꯄ ꯀꯥꯏꯅ꯫ ꯅꯕꯨꯛꯇꯣ ꯐꯠꯃꯟꯗꯦꯅꯦ, ꯅꯕꯨꯛꯇꯣ ꯄꯠꯇꯅ ꯁꯤꯔꯅꯤꯅꯦ꯫ ꯀꯔꯤ? ꯑꯩꯒꯤ ꯏꯄꯥꯕꯨ ꯃꯕꯨꯛ ꯐꯠꯇꯦ ꯀꯥꯏꯅ? ꯂꯩꯁꯥꯕꯤ ꯅꯨꯡꯁꯪ ꯊꯨꯡꯕꯤ! ꯀꯔꯤ? ꯑꯩ ꯏꯆꯥꯕꯨ ꯅꯨꯡꯁꯪ ꯊꯨꯡꯕꯤ ꯀꯥꯏꯅ? ꯅꯪꯅ ꯀꯃꯥꯏꯅ ꯑꯩꯒꯤ ꯏꯆꯥꯅꯨꯄꯤꯁꯤꯗꯤ ꯅꯨꯡꯁꯪ ꯊꯨꯡꯉꯤ ꯈꯪꯉꯤꯕ? ꯅꯣꯡꯃꯇ ꯀꯧꯅ ꯉꯥꯡꯅꯕꯁꯨ ꯇꯧꯗꯅ ꯏꯆꯥꯅꯨꯄꯤ ꯅꯨꯡꯁꯪ ꯊꯨꯡꯉꯦꯗꯤ ꯀꯃꯥꯏꯅ ꯈꯪꯉꯤꯕ? ꯍꯣ, ꯈꯪꯖꯩꯌꯦ꯫ ꯂꯦꯇ꯭ꯔꯤꯟꯗꯅꯦ ꯄꯨꯡ 3 3 ꯐꯝꯃ ꯂꯩꯕꯅꯦ꯫ ꯏꯁ! ꯍꯩ, ꯆꯥꯎꯈꯠꯇꯕꯧ! ꯂꯩꯁꯥꯕꯤꯅ ꯂꯦꯇ꯭ꯔꯤꯟ ꯆꯪꯕꯗ ꯄꯥꯅ ꯂꯩꯕꯧ! ꯂꯩꯁꯥꯕꯤꯅ ꯂꯦꯇ꯭ꯔꯤꯟ ꯆꯪꯕꯗ ꯄꯥꯅ ꯂꯩꯅꯦ ꯅꯆꯥꯅꯨꯄꯥꯁꯤꯅ꯫ ꯕꯤꯗ꯭ꯔꯕꯅꯤꯅ ꯂꯩꯁꯥꯕꯤꯅ ꯂꯦꯇ꯭ꯔꯤꯟ ꯆꯪꯕ ꯌꯦꯡ ꯂꯩꯔꯝꯒꯅꯤꯅꯦ꯫ BP 120/70 ꯌꯧꯗꯕꯧ꯫ ꯑꯦ, ꯏꯆꯥꯅꯨꯄꯥ BP ꯂꯣ ꯑꯣꯏꯗꯤ ꯅꯪꯗꯤ ꯀꯃꯥꯏꯅ ꯈꯪꯉꯤꯕ? ꯍꯥ? ꯀꯃꯥꯏꯅ ꯈꯪꯉꯤꯅꯣꯕ? ꯈꯪꯖꯩꯌꯦ, ꯃꯃꯥꯏ ꯃꯃꯤꯠꯁꯦ ꯏꯆꯨꯝ ꯆꯨꯝꯗ꯭ꯔꯤꯁꯦ ꯎꯗ꯭ꯔꯣ? ꯃꯃꯥꯏꯒꯁꯦ ꯊꯣꯟ ꯊꯣꯟ ꯂꯥꯎꯔꯤꯁꯦ ꯌꯦꯡꯉꯣ꯫ ꯅꯪꯗꯤ ꯀꯅꯥꯝ ꯀꯣꯏꯕꯤꯗ꯭ꯔꯕꯅꯤꯅ ꯁꯤꯠ ꯂꯩꯔꯕꯅꯤꯅ ꯏꯆꯥꯒꯤ ꯃꯃꯥꯏ ꯌꯦꯡ ꯂꯩꯔꯦꯅꯦ꯫ ꯁꯦ, ꯁꯦ, ꯊꯧꯒꯤ ꯃꯤꯅꯨꯁꯦ꯫ ꯑꯣꯖꯥ꯫ ꯑꯁꯤꯗ ꯍꯦꯛꯇ ꯌꯦꯡꯉꯨ꯫ ꯍꯣꯏ, ꯑꯣꯖꯥ꯫ ꯂꯥ, ꯂꯥ, ꯃꯁꯤꯗ ꯂꯣꯏ ꯌꯥꯎꯔꯕꯅꯤ꯫ ꯕꯨꯡꯉꯣ, ꯁꯦ, ꯁꯤꯗꯤ ꯌꯦꯡꯉꯨ꯫ ꯅꯪ ꯑꯄꯥꯝꯕꯗꯨ ꯈꯜꯂꯝꯃꯨ꯫ ꯅꯪꯅ ꯌꯥꯝ ꯀꯤꯕ ꯊꯥꯡꯁꯦ ꯊꯝꯖꯤꯜꯂꯨꯒꯦꯀꯣ꯫ ꯃꯨꯂꯨꯀꯨꯜ ꯂꯨꯀꯨꯜ, ꯃꯨꯂꯨꯀꯨꯜ ꯂꯨꯀꯨꯜ, ꯃꯨꯂꯨꯀꯨꯜ ꯂꯨꯀꯨꯜ, ꯂꯩꯔꯥꯡꯅ ꯐꯨꯒꯥꯏꯅ ꯁꯥꯠꯂꯦ꯫ ꯀꯩ ꯀꯩꯅꯣ ꯌꯥꯝ ꯏꯔꯤꯅꯦ ꯁꯤꯗꯤ꯫ ꯍꯧꯖꯤꯛꯀꯥꯟꯒꯤ ꯃꯥꯏꯕꯁꯤꯕꯨ ꯃꯤꯅꯨꯒ ꯄꯥꯏꯅꯔꯕꯣ ꯇꯧꯔꯤꯁꯤꯕꯨ? ꯍꯣꯏꯗ, GST ꯂꯥꯛꯑꯕꯅꯤꯅ ꯄꯥꯏ ꯌꯥꯔꯦꯗ꯫ ꯑꯩ, ꯑꯍꯥꯟꯕꯗ ꯃꯩ ꯂꯥꯡꯕ ꯂꯨꯄꯥ 500꯫ ꯑꯅꯤꯁꯨꯕꯗ ꯁꯣꯔ ꯁꯠꯄ 10,000꯫ ꯁꯤꯔꯝꯗꯥꯏꯗ ꯑꯍꯜ ꯂꯥꯟꯕꯤꯕ ꯂꯨꯄꯥ 5,000꯫ ꯈꯣꯡꯌꯥꯗ ꯇꯦꯟ ꯀꯥꯞꯄ ꯂꯨꯄꯥ 3,500꯫ ꯉꯥꯎꯗꯕ ꯉꯥꯎꯍꯟꯕ ꯂꯨꯄꯥ 7,000꯫ ꯃꯇꯩ ꯃꯅꯥꯎ ꯈꯥꯏꯅꯕ ꯂꯨꯄꯥ 4,600꯫ ꯅꯨꯄꯤ ꯐꯥꯕ ꯂꯨꯄꯥ 7,600꯫ ꯅꯨꯄꯤꯅ ꯄꯨꯡꯉꯥꯎ ꯉꯥꯎꯍꯟꯕ ꯂꯨꯄꯥ ꯂꯤꯁꯤꯡ ꯅꯤꯄꯥꯟꯒ, ꯁꯤꯗ ꯂꯩꯔꯦꯅꯦ꯫ ꯏꯕꯨꯡꯉꯣ, ꯌꯥꯎꯔꯕ꯭ꯔꯣ? ꯑꯣꯖꯥ ꯃꯥꯏꯕ, ꯁꯤ ꯅꯝꯕꯔ 9ꯒꯤ ꯁꯤꯗ ꯂꯩꯔꯦ꯫ ꯁꯤꯔꯁꯤ꯫